ꯑꯁꯤꯕ ꯑꯅꯤ ꯊꯦꯡꯅꯔꯦ ꯅꯣꯡꯃꯩ ꯀꯥꯞꯅꯈ꯭ꯔꯦ ꯃꯃꯥꯡ ꯊꯥ ꯖꯅꯋꯥꯔꯤ 19 ꯍꯧꯅ ꯐꯦꯕ꯭ꯔꯨꯋꯥꯔꯤ 4 ꯐꯥꯎꯕ ꯏꯟꯗꯣ-ꯃ꯭ꯌꯥꯟꯃꯥꯔ ꯕꯣꯔꯗꯔꯒꯤ ꯀꯥꯝꯖꯣꯡ ꯗꯤꯁꯇ꯭ꯔꯤꯛ ꯑꯃꯁꯨꯡ ꯀꯕꯣ ꯇꯝꯄꯥꯛꯀꯤ ꯂꯣꯟꯅꯕ ꯖꯒꯥꯁꯤꯡꯗ ꯃꯅꯤꯄꯨꯔꯒꯤ ꯂꯥꯜꯍꯧꯕꯁꯤꯡ ꯑꯃꯁꯨꯡ KNABꯒ ꯈꯨꯠꯊꯣꯛꯅꯈꯤꯕ ꯊꯧꯗꯣꯛ ꯑꯗꯨꯒꯤ ꯃꯈꯥ ꯇꯥꯔꯛꯄꯗ ꯃꯅꯤꯄꯨꯔꯒꯤ ꯂꯥꯜꯍꯧꯕꯁꯤꯡꯅ ꯆꯠꯊꯈꯤꯕ ꯑꯣꯄꯔꯦꯁꯟꯗ ꯄꯠꯊ ꯄꯨꯝꯊꯔꯕ ꯂꯝꯒꯤ ꯁꯥꯅ ꯃꯆꯦꯠ ꯆꯥꯕ ꯍꯧꯔꯝꯂꯕ ꯀꯨꯀꯤꯒꯤ ꯑꯁꯤꯕ ꯍꯛꯆꯥꯡ ꯑꯅꯤ ꯉꯁꯤ ꯊꯦꯡꯅꯈ꯭ꯔꯦ꯫ ꯉꯁꯤ ꯑꯌꯨꯛꯁꯨ ꯏꯟꯗꯣ-ꯃ꯭ꯌꯥꯟꯃꯥꯔ ꯕꯣꯔꯗꯔꯒꯤ ꯖꯒꯥ ꯑꯃꯗ ꯅꯣꯡꯃꯩ ꯀꯥꯞꯅꯈ꯭ꯔꯦ꯫ ꯊꯧꯗꯣꯛ ꯑꯗꯨꯗ KNABꯒꯤ ꯃꯥꯏꯀꯩꯗ ꯑꯁꯣꯛ-ꯑꯄꯟ ꯀꯌꯥ ꯌꯥꯎꯔꯝꯕ ꯌꯥꯏ ꯍꯥꯏꯔꯤ꯫ ꯗꯦꯜꯂꯤ ꯃꯤꯈꯜ BJPꯅ ꯆꯥꯎꯅ ꯃꯥꯏ ꯄꯥꯛꯇꯨꯅ ꯂꯩꯉꯥꯛ ꯁꯦꯝꯂꯒꯅꯤ ꯑꯦꯑꯦꯄꯤꯒꯤ ꯂꯨꯆꯤꯡꯕ ꯑꯔꯕꯤꯟꯗ ꯀꯦꯖꯔꯤꯋꯥꯜ ꯃꯥꯏꯊꯤꯍꯧꯔꯦ꯫ ꯃꯦꯝꯕꯔ 70 ꯂꯩꯕ ꯗꯦꯜꯂꯤ ꯑꯦꯁꯦꯝꯕ꯭ꯂꯤꯒꯤ ꯃꯤꯈꯜꯒꯤ ꯐꯜ ꯉꯁꯤ ꯂꯥꯎꯊꯣꯛꯈꯤꯕꯒ ꯂꯣꯏꯅꯅ ꯔꯨꯂꯤꯡ ꯄꯥꯔꯇꯤ ꯑꯣꯏꯔꯤꯕ ꯑꯥꯝ ꯑꯥꯗꯃꯤ ꯄꯥꯔꯇꯤ APPꯅ ꯁꯤꯠ 22 ꯈꯛ ꯃꯥꯏ ꯄꯥꯛꯄ ꯉꯝꯈꯤꯕꯒ ꯂꯣꯏꯅꯅ ꯚꯥꯔꯇꯤꯌꯥ ꯖꯅꯇꯥ ꯄꯥꯔꯇꯤ BJPꯅ ꯁꯤꯠ 94 ꯐꯪꯗꯨꯅ ꯆꯥꯎꯅ ꯃꯥꯏ ꯄꯥꯛꯇꯨꯅ ꯆꯍꯤ 18ꯀꯤ ꯃꯇꯨꯡꯗ ꯗꯦꯜꯂꯤꯗ BJPꯒꯤ ꯂꯩꯉꯥꯛ ꯑꯃꯨꯛ ꯍꯟꯅ ꯂꯥꯛꯂꯒꯅꯤ꯫ ꯃꯤꯈꯜ ꯑꯁꯤꯗ INCꯒꯤ ꯑꯣꯏꯅ ꯁꯤꯠ ꯑꯃ ꯐꯥꯎꯕ ꯐꯪꯕ ꯉꯝꯈꯤꯗ꯭ꯔꯦ꯫ ꯃꯤꯈꯜ ꯑꯁꯤꯗ ꯑꯦꯑꯦꯄꯤꯒꯤ ꯂꯨꯆꯤꯡꯕ ꯑꯔꯕꯤꯟꯗ ꯀꯦꯖꯔꯤꯋꯥꯜ ꯃꯥꯏꯊꯤꯍꯧꯔꯦ꯫ ꯗꯦꯜꯂꯤ ꯑꯦꯁꯦꯝꯕ꯭ꯂꯤ ꯃꯤꯈꯜꯗ BJPꯅ ꯆꯥꯎꯅ ꯃꯥꯏ ꯄꯥꯛꯂꯛꯄꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯔꯥꯎꯕ ꯐꯣꯡꯗꯣꯛꯂꯗꯨꯅ BJPꯅ ꯃꯤꯌꯥꯝꯗ ꯒꯨꯗ ꯒꯚꯔꯅꯦꯟꯁ ꯑꯃꯗꯤ ꯗꯤꯚꯦꯂꯞꯃꯦꯟꯠ ꯄꯤꯔꯤꯕ ꯑꯁꯤꯃꯛꯅ ꯃꯤꯈꯜ ꯑꯁꯤꯗ ꯄꯥꯔꯇꯤ ꯑꯁꯤꯅ ꯆꯥꯎꯅ ꯃꯥꯏ ꯄꯥꯛꯄ ꯉꯝꯈꯤꯕꯅꯤ ꯍꯥꯏꯅ ꯃꯍꯥꯛꯀꯤ ꯑꯦꯛꯁꯇ ꯊꯥꯗꯣꯔꯛꯄ ꯋꯥꯔꯣꯜꯗ ꯐꯣꯡꯗꯣꯛꯈ꯭ꯔꯦ꯫ ꯂꯩꯕꯥꯛ ꯑꯁꯤꯒꯤ ꯀꯦꯄꯤꯇꯦꯜ ꯁꯤꯇꯤ ꯑꯃ ꯑꯣꯏꯕꯗ ꯅꯠꯇꯅ ꯐꯦꯗꯔꯦꯜ ꯑꯣꯏꯕ ꯇꯦꯔꯤꯇꯣꯔꯤ ꯑꯃ ꯑꯣꯏꯅ ꯂꯩꯉꯥꯛ ꯂꯩꯖꯕ ꯗꯦꯜꯂꯤꯗ ꯀꯨꯝꯖꯥ 2013ꯗꯒꯤ ꯑꯦꯑꯦꯄꯤꯅ ꯂꯩꯉꯥꯛ ꯄꯥꯏꯗꯨꯅ ꯂꯥꯛꯈꯤꯕꯅꯤ꯫ ꯀꯨꯝꯖꯥ 1998ꯗꯒꯤ 2023 ꯐꯥꯎꯕ ꯂꯩꯉꯥꯛ ꯄꯥꯏꯗꯨꯅ ꯂꯥꯛꯈꯤꯕ ꯀꯣꯡꯒ꯭ꯔꯦꯁꯁꯨ ꯍꯟꯗꯛꯀꯤ ꯗꯦꯜꯂꯤꯒꯤ ꯃꯤꯈꯜ ꯑꯁꯤꯗ ꯂꯝꯖꯦꯜ ꯌꯥꯎꯔꯕꯁꯨ ꯄꯥꯔꯇꯤ ꯑꯁꯤꯒꯤ ꯑꯣꯏꯅ ꯁꯤꯠ ꯑꯃ ꯐꯥꯎꯕ ꯃꯥꯏ ꯄꯥꯛꯄ ꯉꯝꯈꯤꯗ꯭ꯔꯦ꯫ ꯀꯨꯝꯖꯥ 2013ꯗꯒꯤ ꯗꯦꯜꯂꯤꯒꯤ ꯆꯤꯐ ꯃꯤꯅꯤꯁꯇꯔ ꯑꯣꯏꯔꯛꯈꯤꯕ ꯑꯥꯝ ꯑꯥꯗꯃꯤ ꯄꯥꯔꯇꯤꯒꯤ ꯂꯨꯆꯤꯡꯕ ꯑꯔꯕꯤꯟꯗ ꯀꯦꯖꯔꯤꯋꯥꯜꯒꯤ ꯃꯊꯛꯇ ꯍꯧꯈꯤꯕ ꯆꯍꯤ ꯈꯔ ꯑꯁꯤꯗ ꯁꯦꯟꯖꯥ ꯊꯨꯝꯖꯥꯒꯤ ꯃꯔꯥꯜ ꯀꯌꯥ ꯁꯤꯔꯛꯄ ꯍꯧꯔꯛꯈꯤꯕꯒ ꯂꯣꯏꯅꯅ ꯖꯦꯜꯗ ꯐꯥꯎꯕ ꯂꯩꯈꯤꯕꯅꯤ꯫ ꯍꯟꯗꯛꯀꯤ ꯃꯤꯈꯜ ꯑꯁꯤꯗ ꯑꯦꯑꯦꯄꯤꯒꯤ ꯂꯨꯆꯤꯡꯕ ꯑꯔꯕꯤꯟꯗ ꯀꯦꯖꯔꯤꯋꯥꯜ ꯑꯃꯁꯨꯡ ꯃꯅꯤꯁ ꯁꯤꯁꯣꯗꯤꯌꯥ ꯃꯈꯣꯏꯒꯤ ꯀꯟꯁꯇꯤꯇ꯭ꯌꯨꯑꯦꯟꯁꯤꯗ BJPꯒꯤ ꯃꯤꯔꯦꯞꯀꯤ ꯃꯈꯨꯠꯇ ꯃꯥꯏꯊꯤꯕ ꯅꯪꯈꯤ꯫ ꯑꯗꯨꯃꯛꯄꯨ ꯃꯇꯝ ꯈꯔꯒꯤ ꯃꯃꯥꯡꯗꯒꯤ ꯗꯦꯜꯂꯤꯒꯤ ꯆꯤꯐ ꯃꯤꯅꯤꯁꯇꯔ ꯑꯣꯏꯔꯛꯈꯤꯕ ꯑꯦꯑꯦꯄꯤꯒꯤ ꯑꯇꯤꯁꯤꯗꯤ ꯃꯍꯥꯛꯀꯤ ꯀꯜꯀꯥꯠꯖꯤ ꯀꯟꯁꯇꯤꯇ꯭ꯌꯨꯑꯦꯟꯁꯤꯗ ꯃꯍꯥꯛꯀꯤ ꯂꯝꯕꯥ ꯑꯣꯏꯈꯤꯕ BJPꯒꯤ ꯃꯤꯔꯦꯞꯇꯒꯤ ꯚꯣꯠ ꯈꯔꯈꯛ ꯃꯁꯤꯡ ꯍꯦꯟꯗꯨꯅ ꯃꯥꯏ ꯄꯥꯛꯈꯤ꯫ ꯑꯔꯕꯤꯟꯗ ꯀꯦꯖꯔꯤꯋꯥꯜꯅ ꯃꯍꯥꯛꯀꯤ ꯑꯦꯛꯁꯇ ꯊꯥꯗꯣꯔꯛꯄ ꯋꯥꯔꯣꯜꯗ ꯃꯍꯥꯛꯀꯤ ꯄꯥꯔꯇꯤꯗ ꯃꯤꯌꯥꯝꯅ ꯄꯤꯔꯛꯂꯤꯕ ꯋꯥꯌꯦꯜ ꯃꯁꯥ ꯌꯥꯖꯩ ꯍꯥꯏꯕꯒ ꯂꯣꯏꯅꯅ ꯃꯥꯏ ꯄꯥꯛꯂꯕ BJPꯕꯨ ꯊꯥꯒꯠꯄ ꯐꯣꯡꯗꯣꯔꯛꯂꯤ꯫ ꯍꯧꯈꯤꯕ ꯌꯨꯝꯁꯀꯩꯁ ꯅꯨꯃꯤꯠꯇ ꯄꯥꯡꯊꯣꯛꯈꯤꯕ ꯗꯦꯜꯂꯤ ꯑꯦꯁꯦꯝꯕ꯭ꯂꯤ ꯃꯤꯈꯜꯗ ꯑꯄꯨꯟꯕ ꯚꯣꯇꯔꯒꯤ ꯆꯥꯗ 70 ꯍꯦꯟꯕꯅ ꯚꯣꯠ ꯊꯥꯗꯅꯈꯤꯕꯅꯤ꯫